ꯑꯍꯥꯟꯕꯃꯛꯇꯗ ꯃꯌꯥꯝꯕꯨ ꯏꯀꯣꯛꯅꯅ ꯈꯣꯏꯔꯝꯖꯔꯤ꯫ ꯑꯩꯒꯤ ꯃꯤꯡ ꯁꯅꯥꯇꯣꯏꯆꯅꯨ ꯀꯧꯏ꯫ ꯑꯩ ꯈꯣꯏꯁꯨꯡꯉꯥꯟ ꯃꯅꯤꯡ ꯂꯩꯀꯥꯏ ꯋꯥꯔꯗ ꯅꯝꯕꯔ 1ꯗꯒꯤꯅꯤ꯫ ꯍꯧꯖꯤꯛ ꯌꯥꯝ ꯀꯟꯅ ꯚꯥꯏꯔꯦꯜ ꯑꯣꯏꯔꯤꯕ RK ꯄ꯭ꯔꯗꯛꯁꯟꯒꯤ ꯈꯨꯠꯊꯥꯡꯗ ꯚꯥꯏꯔꯦꯜ ꯑꯣꯏꯕ ꯚꯤꯗꯤꯑꯣ ꯑꯗꯨꯒꯤ ꯃꯇꯥꯡꯗ ꯆꯠꯅ ꯁꯦꯡꯗꯣꯛꯅꯤꯡꯗꯨꯅ ꯚꯤꯗꯤꯑꯣ ꯑꯁꯤ ꯁꯦꯝꯖꯕꯅꯤ꯫ ꯇꯁꯦꯡꯅ ꯍꯣꯏ, ꯑꯩꯈꯣꯏ ꯊꯕꯛ ꯇꯧꯃꯤꯟꯅꯕ ꯍꯥꯏꯕꯁꯤ ꯅꯨꯄꯥꯒ ꯅꯨꯄꯤꯒ ꯊꯕꯛ ꯇꯧꯃꯤꯟꯅꯩ꯫ ꯂꯣꯏꯅꯃꯛ ꯅꯨꯄꯥꯁꯨ ꯅꯨꯄꯤꯁꯨ ꯂꯣꯏꯅ ꯇ꯭ꯔꯥꯟꯁꯖꯦꯟꯗꯔ ꯂꯣꯏꯅꯃꯛ ꯄꯨꯜꯂꯒ ꯊꯕꯛ ꯇꯧꯃꯤꯟꯅꯕ ꯉꯥꯛꯇꯅꯤ꯫ ꯑꯗꯨꯕꯨ ꯑꯩꯈꯣꯏꯅ ꯂꯩꯃꯤꯟꯅꯕ ꯆꯥꯃꯤꯟꯅꯕ ꯃꯇꯝꯗ ꯅꯨꯄꯤꯅ ꯅꯨꯄꯤꯒꯤ ꯅꯨꯄꯥꯅ ꯅꯨꯄꯥꯒꯤ ꯔꯨꯜ ꯑꯦꯟ ꯔꯤꯒꯨꯂꯦꯁꯟꯒꯤ ꯃꯈꯥꯗ ꯂꯩꯕ ꯉꯥꯛꯇꯅꯤ꯫ ꯇꯁꯦꯡꯅ ꯈꯪꯗꯅ ꯁꯟꯗꯣꯛꯂꯤꯕ ꯋꯥꯐꯝ ꯑꯁꯤꯡꯗꯨ ꯅꯠꯇꯅ ꯌꯥꯝꯅ ꯏꯖꯠ ꯁꯣꯛꯅꯤꯡꯉꯥꯏ ꯑꯣꯏꯕ, ꯌꯥꯝꯅ ꯊꯃꯣꯏ ꯁꯣꯛꯅꯤꯡꯉꯥꯏ ꯑꯣꯏꯕ ꯃꯩꯇꯩ ꯆꯅꯨꯔꯥ ꯑꯃꯅ ꯑꯣꯏꯅ ꯌꯥꯝꯅ ꯅꯨꯡꯉꯥꯏꯖꯗꯦ꯫ ꯇꯁꯦꯡꯅ ꯑꯩꯈꯣꯏꯅ ꯌꯨꯝ ꯊꯥꯗꯣꯛꯑꯒ ꯁꯤꯗ ꯂꯥꯛꯑꯒ ꯊꯕꯛ ꯇꯧꯖꯔꯤꯁꯦ ꯏꯕꯨꯡ ꯏꯄ꯭ꯋꯥꯁꯤꯡꯁꯤꯅ ꯀꯗꯥꯏꯗ ꯀꯔꯤ ꯁꯣꯏꯈꯤꯗꯒꯦ ꯍꯥꯏꯅ ꯌꯦꯡꯁꯤꯟꯕꯤꯗꯨꯅ ꯂꯩꯔꯤꯕꯅꯤ꯫ ꯑꯩꯈꯣꯏꯁꯤꯡꯕꯨ ꯍꯟꯗꯛꯇꯁꯨ ꯍꯧꯈꯤꯕ ꯅꯤꯉꯣꯜ ꯆꯥꯛꯀꯧꯕ ꯃꯃꯥꯡꯗ ꯇꯧꯈꯤꯕ ꯅꯤꯉꯣꯜ ꯆꯥꯛꯀꯧꯕꯁꯤꯗꯁꯨ ꯏꯕꯨꯡꯁꯤꯡꯗꯨꯅ ꯏꯄ꯭ꯋꯥꯁꯤꯡꯗꯨꯅ ꯃꯆꯦꯠ ꯃꯆꯟꯅꯤ ꯈꯟꯗꯨꯅ ꯑꯩꯈꯣꯏꯕꯨ ꯌꯥꯏꯐ ꯃꯪꯒꯣꯜ ꯄꯤꯕꯤꯗꯨꯅ, ꯑꯩꯈꯣꯏꯕꯨ ꯗꯈꯤꯅꯥ ꯇꯝꯗꯨꯅ ꯃꯈꯣꯏꯅ ꯐꯖꯅ ꯃꯪꯒꯣꯜ ꯄꯤꯅꯕꯤꯗꯨꯅ ꯆꯥꯛꯀꯧꯕꯤꯕꯅꯤ꯫ ꯇꯁꯦꯡꯅ ꯃꯆꯟ ꯃꯧꯄ꯭ꯋꯥ ꯃꯕꯨꯡꯁꯤꯡꯒꯤ ꯂꯩꯅꯔꯤꯕ ꯇꯁꯦꯡꯕ ꯑꯁꯦꯡꯕ ꯃꯔꯤ ꯑꯁꯤꯕꯨ ꯃꯌꯥꯝꯗ ꯁꯟꯗꯣꯛꯑꯒ ꯎꯠꯆꯥꯏꯔꯒ ꯐꯖꯗꯕ ꯋꯥꯐꯝ ꯑꯃ ꯐꯣꯡꯗꯣꯛꯄꯤꯕꯁꯤ ꯌꯥꯝꯅ ꯅꯨꯡꯉꯥꯏꯖꯗꯦ꯫ ꯅꯆꯟꯅꯁꯨ ꯌꯥꯝꯅ ꯊꯃꯣꯏ ꯁꯣꯛꯅ ꯌꯥꯝꯅ ꯅꯨꯡꯉꯥꯏꯖꯗꯦ꯫ ꯃꯁꯤꯒꯤ ꯃꯇꯥꯡꯗꯁꯨ ꯅꯆꯟꯅ ꯁꯦꯡꯗꯣꯛꯆꯔꯤ꯫ ꯑꯗꯨꯒ ꯑꯩꯈꯣꯏꯒꯤ ꯊꯕꯛꯇ ꯌꯥꯎꯕ ꯅꯨꯄꯤꯈꯩꯁꯤꯡꯁꯦ ꯃꯌꯥꯝꯅ ꯆꯦꯟꯊꯣꯛꯇꯨꯅ ꯁꯣꯁꯤꯌꯦꯜ ꯃꯤꯗꯤꯌꯥꯗ ꯑꯃꯒꯤ ꯐꯣꯇꯣ ꯑꯃ ꯊꯥꯒꯠꯂꯒ ꯑꯃꯒꯤ ꯐꯣꯇꯣ ꯑꯃ ꯊꯥꯒꯠꯂꯒ ꯃꯌꯥꯝꯅ ꯐꯖꯗꯕ ꯋꯥꯍꯩ ꯍꯥꯏꯕꯁꯤꯁꯨ ꯃꯩꯇꯩ ꯆꯅꯨꯔꯥ ꯑꯃ ꯑꯣꯏꯅ ꯌꯥꯝ ꯅꯨꯡꯉꯥꯏꯖꯗꯦ꯫ ꯇꯁꯦꯡꯅ ꯃꯕꯨꯡ ꯃꯧꯄ꯭ꯋꯥ ꯑꯃ ꯑꯣꯏꯇꯥꯔꯒꯗꯤ ꯃꯆꯟꯁꯤꯡꯅ ꯃꯆꯦꯁꯤꯡꯁꯤꯅ ꯇꯧꯔꯤꯁꯤ ꯀꯔꯤꯅꯣ ꯍꯥꯏꯕ ꯄꯣꯠꯇꯣ ꯊꯤꯒꯠꯄꯤꯔꯒ ꯑꯆꯨꯝꯕ ꯑꯁꯦꯡꯕ ꯂꯪꯅꯥꯒꯖꯤꯟ ꯑꯗꯨ ꯐꯖꯅ ꯊꯤꯒꯠꯄꯤꯔꯕ ꯃꯇꯨꯡꯗ ꯋꯥꯍꯩ ꯑꯁꯤ ꯀꯥꯡꯊꯣꯛꯆꯍꯟꯅꯤꯡꯉꯤ꯫ ꯇꯁꯦꯡꯅ ꯑꯔꯥꯟꯕꯅ ꯀꯩꯅꯣ ꯑꯆꯨꯝꯕꯅ ꯀꯩꯅꯣ ꯈꯪꯗ꯭ꯔꯤꯉꯩ ꯃꯅꯨꯡꯁꯤꯗ ꯐꯠꯇꯕ ꯋꯥꯍꯩ ꯋꯥꯇꯥ ꯃꯌꯥꯝ ꯁꯤꯖꯤꯟꯅꯔꯒ ꯌꯥꯝꯅ ꯏꯖꯠ ꯁꯣꯛꯅꯤꯡꯉꯥꯏ ꯑꯣꯏꯕ ꯃꯩꯇꯩ ꯆꯅꯨꯔꯥꯁꯤꯡꯕꯨ ꯌꯥꯝꯅ ꯄꯥꯛꯊꯣꯛ ꯆꯥꯝꯊꯣꯛꯅ ꯏꯖꯠ ꯈꯥ ꯇꯥꯍꯟꯕꯒꯤ ꯊꯕꯛ ꯑꯁꯤ ꯌꯥꯝꯅ ꯅꯨꯡꯉꯥꯏꯖꯗꯦ꯫ ꯊꯕꯛ ꯑꯁꯤꯗꯁꯨ ꯑꯩꯈꯣꯏꯒꯤ ꯇꯁꯦꯡꯅ ꯑꯔꯥꯟꯕ ꯑꯆꯨꯝꯕ ꯍꯥꯏꯕꯗꯨ ꯊꯤꯒꯠꯃꯤꯟꯅꯁꯤ꯫ ꯑꯆꯨꯝꯕꯅ ꯀꯩꯅꯣ ꯑꯔꯥꯟꯕꯅ ꯀꯩꯅꯣ ꯍꯥꯏꯕꯁꯤ ꯊꯤꯒꯠꯃꯤꯟꯅꯁꯤ꯫ ꯀꯃꯥꯏꯅ ꯇꯧꯅ ꯃꯅꯤꯄꯨꯔꯗ ꯂꯥꯛꯈꯤꯕꯅꯣ, ꯀꯔꯝ ꯀꯥꯟꯗꯒꯤ ꯂꯥꯛꯈꯤꯕꯅꯣ, ꯁꯤꯅ ꯀꯌꯥꯝ ꯐꯖꯅ ꯆꯨꯝꯃꯕ, ꯀꯌꯥꯝ ꯀꯨꯏꯅ ꯆꯠꯄ ꯌꯥꯕ ꯊꯕꯛꯅꯣ ꯆꯠꯄ ꯌꯥꯗꯕ ꯊꯕꯛꯅോ ꯍꯥꯏꯕꯗꯨꯁꯨ ꯃꯌꯥꯝ ꯄꯨꯟꯅ ꯊꯤꯗꯣꯛꯃꯤꯟꯅꯔꯒ ꯑꯆꯨꯝꯕ ꯑꯔꯥꯟꯕꯗꯣ ꯐꯖꯅ ꯈꯪꯗꯣꯛꯃꯤꯟꯅꯅꯕ ꯅꯆꯟꯅꯁꯨ ꯍꯥꯏꯖꯔꯤ꯫ ꯅꯆꯟꯅꯁꯨ ꯑꯉꯝꯕ ꯃꯇꯦꯡ ꯄꯥꯡꯖꯒꯦ꯫ ꯑꯗꯨꯒ ꯑꯩꯈꯣꯏꯒꯤ ꯚꯤꯗꯤꯑꯣꯗꯨꯗ ꯌꯥꯎꯔꯤꯕ ꯗꯤꯄꯛ ꯀꯨꯃꯥꯔ ꯍꯥꯏꯔꯤꯕ ꯑꯁꯤ ꯍꯣꯏ ꯃꯥꯅꯁꯨ ꯈꯔꯗꯤ ꯍꯥꯏ, ꯑꯗꯨꯒ ꯋꯥꯍꯩ ꯈꯔ ꯍꯥꯏꯍꯟꯅꯤꯡꯕ, ꯑꯩꯈꯣꯏꯅ ꯍꯥꯏꯍꯟꯅꯤꯡꯕ ꯂꯣꯠꯁꯤꯜꯂꯒ ꯊꯝꯕ ꯋꯥꯍꯩ ꯈꯔ ꯍꯥꯏꯖꯒꯦ꯫ ꯃꯥꯅ ꯍꯣꯏ ꯃꯥꯒ ꯑꯩꯒ IG ꯗ ꯈꯪꯅꯕꯅꯤ, ꯃꯥ ꯃꯦꯁꯦꯖ ꯊꯥꯔꯛꯄꯅꯤ, ꯑꯩꯉꯣꯟꯗ ꯑꯩꯒꯤ ꯅꯝꯕꯔ ꯄꯤꯔꯛꯑꯣ ꯍꯥꯏꯕꯅꯤ꯫ ꯑꯩꯒꯤ ꯅꯝꯕꯔ ꯍꯥꯏꯕꯗꯣ ꯑꯩꯅ ꯕ꯭ꯔꯗꯔ ꯅꯪꯒꯤ ꯑꯣꯏꯅ ꯄꯤꯕꯤꯔꯛꯑꯣꯅ ꯍꯥꯏꯕꯅꯤ꯫ ꯍꯣꯏ ꯐꯔꯦ, ꯋꯥꯔꯤ ꯁꯥꯟꯅꯔꯦ, ꯅꯝꯕꯔꯗꯨ ꯄꯤꯔꯛꯑꯒ ꯋꯥꯔꯤ ꯁꯥꯟꯅꯔꯕ ꯃꯇꯨꯡꯗ ꯃꯥꯅ ꯊꯕꯛ ꯏꯪꯈꯥꯡꯒꯤ ꯍꯪꯉꯛꯄ ꯀꯥꯟꯗ ꯍꯣꯏ ꯊꯕꯛ ꯏꯪꯈꯥꯡꯒꯤ ꯁꯨꯃꯥꯏꯅ ꯂꯩ ꯈꯣꯠꯂꯤ, ꯂꯥꯛꯑꯣ ꯈꯣꯠꯂꯣꯅ ꯍꯥꯏꯅꯔꯦ꯫ ꯑꯩꯈꯣꯏꯁꯨ ꯊꯕꯛꯇꯣ ꯇꯧꯕꯅꯤꯅ ꯑꯩꯈꯣꯏꯒꯤ ꯃꯃꯥꯡꯗꯒꯤ ꯁꯦꯅꯤꯌꯔ ꯃꯌꯥꯝ ꯑꯃ, ꯑꯗꯒꯤ ꯑꯣꯖꯥꯗꯒꯤ ꯀꯩꯗꯒꯤ ꯃꯌꯥꯝ ꯑꯃ ꯃꯃꯥꯡꯗ ꯄꯔꯐꯦꯛ ꯑꯣꯏꯕ ꯃꯌꯥꯝ ꯃꯃꯥꯡꯗ ꯂꯩꯔꯝꯕꯅꯤꯅ ꯑꯩꯈꯣꯏꯁꯨ ꯃꯣꯏꯅ ꯒꯥꯏꯗꯂꯥꯏꯟ ꯇꯧꯔꯒ ꯃꯣꯏꯒꯤ ꯃꯇꯨꯡ ꯐꯣꯂꯣ ꯑꯞ ꯂꯧꯖꯔꯒ ꯆꯠꯆꯕꯅꯤ꯫ ꯑꯗꯨꯅ ꯑꯐꯕ ꯊꯕꯛ ꯑꯣꯏꯕꯅꯤ, ꯁꯨꯃꯥꯏꯅ ꯂꯩ ꯍꯥꯏꯕꯗꯨꯗ ꯑꯩꯈꯣꯏꯁꯨ ꯁꯤꯌꯔ ꯇꯧꯖꯕꯅꯤ꯫ ꯁꯨꯃꯥꯏꯅ ꯍꯥꯏꯕꯁꯤ ꯁꯨꯃꯥꯏꯅ ꯃꯥꯅ ꯍꯪꯉꯛꯄ ꯈꯣꯠꯄꯗꯨꯗ ꯂꯥꯛꯑꯣ ꯈꯣꯠꯂꯣꯅ ꯍꯥꯏꯕꯁꯤꯗ ꯑꯍꯥꯟꯕꯒꯤ ꯂꯥꯛꯄ ꯍꯥꯏꯕꯁꯤꯗ ꯃꯥ ꯚꯤꯗꯤꯑꯣꯗꯁꯨ ꯄꯟꯕꯤꯗꯣꯏꯅꯤ, ꯃꯥ ꯂꯥꯛꯇꯕꯗꯣ ꯀꯩꯒꯤꯅꯣ ꯍꯥꯏꯕꯗ ꯃꯥ ICUꯗ ꯂꯩ, ꯃꯁꯥ ꯀꯩꯅꯣ ꯇꯧꯗꯅ ꯆꯈꯥꯎ ꯌꯥꯗꯦ ꯍꯥꯏꯕꯒꯤ꯫ ꯑꯗꯨꯒ ꯃꯇꯨꯡꯗ ꯑꯅꯤꯁꯨꯕꯗ ꯂꯥꯛꯄ ꯀꯥꯟꯗ ꯂꯥꯛꯑꯦ, ꯃꯥꯗꯣ ꯏꯟꯇꯔꯚꯤꯌꯨꯁꯤ ꯌꯥꯎꯔꯦ ꯈꯣꯠꯂꯦ ꯂꯣꯏꯔ ꯃꯇꯨꯡꯗ ꯃꯥ ꯌꯨ ꯊꯛꯇꯅ ꯈꯣꯠꯇꯅ ꯃꯥꯅ ꯂꯩꯕ ꯀꯥꯗꯨꯗ ꯇꯧꯕ ꯑꯩꯉꯣꯟꯗ ꯄꯥꯎ ꯂꯥꯛꯑꯦ꯫ ꯑꯩꯒꯤ ꯊ꯭ꯔꯨꯗꯒꯤ ꯂꯥꯛꯄꯅꯤꯅ ꯃꯥꯗꯣ ꯑꯩꯉꯣꯟꯗꯁꯨ ꯃꯤꯆꯠ ꯌꯥꯝꯅ ꯊꯤ, ꯑꯩꯉꯣꯟꯗ ꯌꯥꯝꯅ ꯏꯀꯥꯏꯕꯁꯨ ꯅꯪꯉꯤ꯫ ꯃꯥ ꯂꯥꯛꯈꯤꯕ ꯃꯇꯝꯗꯣ ꯆꯨꯔꯨꯞ ꯊꯛꯇꯅ ꯀꯥꯗ ꯌꯨ ꯊꯛꯇꯅ ꯇꯧꯋꯦ, ꯑꯩꯉꯣꯟꯗ ꯀꯝꯄ꯭ꯂꯦꯟ ꯂꯥꯛꯑꯦ꯫ ꯃꯉꯣꯟꯗ ꯅꯪ ꯌꯨ ꯊꯛꯄ꯭ꯔꯥ, ꯅꯪ ꯀꯅꯥ ꯊꯛꯏ, ꯅꯪ ꯆꯨꯔꯨꯞ ꯊꯛꯄ꯭ꯔꯥ ꯈꯣꯠꯄ꯭ꯔꯥ ꯑꯩ ꯍꯪꯉꯤ ꯃꯉꯣꯟꯗ꯫ ꯑꯗꯨꯒꯤ ꯍꯪꯕꯒꯤ ꯄꯣꯠꯇꯨꯁꯨ ꯑꯩꯉꯣꯟꯗ ꯂꯣꯏꯅ ꯂꯩ, ꯂꯣꯏꯅ ꯃꯦꯁꯦꯖ ꯊꯥꯕ ꯈꯣꯠꯄꯒꯤ ꯑꯩꯉꯣꯟꯗ ꯂꯣꯏꯅ ꯂꯩ ꯑꯗꯨꯁꯨ꯫ ꯑꯗꯨꯒ ꯌꯨ ꯊꯛꯀꯅꯨ ꯈꯣꯠꯀꯅꯨ, ꯀꯩꯅꯣ ꯇꯧꯒꯅꯨ ꯈꯣꯠꯀꯅꯨ ꯍꯥꯏꯅ ꯑꯩꯅ ꯍꯥꯏ, ꯃꯉꯣꯟꯗꯁꯨ ꯍꯥꯏ꯫ ꯍꯣꯏ ꯃꯥꯅ ꯑꯩꯉꯣꯟꯗ ꯄꯥꯝꯃꯤ ꯅꯨꯡꯁꯤ ꯍꯥꯏꯈꯤꯕꯅꯤ, ꯑꯗꯨꯕꯨ ꯑꯩꯅ ꯌꯥꯈꯤꯕꯗꯤ ꯂꯩꯇꯦ꯫ ꯍꯣꯏ ꯃꯥꯅꯗꯤ ꯈꯜꯂꯝꯕ ꯌꯥꯏ, ꯑꯩꯅꯗꯤ ꯇꯁꯦꯡꯅ ꯐꯍꯟꯅꯤꯡꯕꯒꯤ ꯍꯥꯏꯕ꯫ ꯃꯥꯁꯦ ꯍꯥꯟꯅꯁꯨ ꯅꯨꯄꯤ ꯊꯤꯔꯨꯔꯕ ꯃꯥꯜꯂꯦ, ꯅꯨꯄꯤꯗꯨꯁꯨ ꯈꯥꯏꯅꯈ꯭ꯔꯦ ꯍꯥꯏꯅ ꯃꯥꯅ ꯑꯩꯉꯣꯟꯗ ꯋꯥꯔꯤꯁꯤ ꯂꯤꯔꯛꯄꯅꯤꯀꯣ꯫ ꯀꯣꯟꯅ ꯃꯥꯅ ꯍꯣꯏ ꯆꯪꯉꯝꯗꯥꯏꯗꯗꯤ ꯃꯃꯥꯡꯗ ꯈꯪꯅꯔꯛꯄꯗꯕꯨꯗꯤ ꯍꯥꯏꯈꯤꯕꯗꯤ ꯂꯩꯇꯦ꯫ ꯑꯗꯨꯒ
ꯃꯥꯁꯦ ꯑꯗꯨꯃꯥꯏꯅ ꯌꯨ ꯊꯛꯄ ꯇꯧꯒꯅꯨ ꯈꯣꯠꯀꯅꯣꯅ ꯍꯥꯏꯕꯗꯒꯤ ꯃꯥꯁꯦ ꯑꯩꯈꯣꯏꯁꯦ ꯆꯥꯛꯀꯧꯕ ꯆꯠꯂꯦ ꯅꯨꯃꯤꯠꯇꯣ ꯑꯩꯈꯣꯏ ꯆꯥꯛꯀꯧꯕ ꯅꯨꯃꯤꯠꯅꯦ ꯆꯥꯛꯀꯧꯕ ꯆꯠꯂꯤꯉꯩꯁꯤꯗ ꯁꯨꯃꯥꯏꯅ ꯐꯣꯟ ꯇꯧꯔꯛꯑꯦ ꯑꯩꯈꯣꯏꯒꯤ ꯃꯥꯅ ꯂꯩꯔꯝꯕ ꯀꯥꯗꯨꯗꯒꯤ ꯑꯩꯈꯣꯏꯒꯤ ꯑꯉꯥꯡ ꯑꯃꯈꯛꯅ ꯐꯣꯟ ꯇꯧꯔꯒ ꯁꯨꯃꯥꯏꯅ ꯇꯧꯋꯦ ꯈꯣꯠꯂꯦꯅ ꯐꯣꯟ ꯇꯧꯔꯛꯑꯦ ꯑꯩꯉꯣꯟꯗꯁꯨ ꯇꯧꯔꯛꯑꯦ ꯑꯗꯩꯗꯤ ꯃꯥꯒꯤ ꯍꯧꯖꯤꯛꯀꯤ ꯃꯥ ꯂꯩꯃꯤꯟꯅꯔꯤꯕ ꯃꯥꯒꯤ ꯑꯩꯈꯣꯏꯒꯤ ꯂꯦꯝꯕꯗꯨꯅ ꯑꯩꯈꯣꯏꯅ ꯐꯣꯟ ꯇꯧꯔꯒ ꯅꯪꯅ ꯇꯧꯔꯤꯗꯣ ꯀꯩꯅꯣ ꯐꯖꯅ ꯂꯦꯝꯕ ꯋꯥꯔꯤ ꯁꯥꯟꯅꯁꯤ ꯅꯪ ꯆꯠꯂꯝꯈꯤꯅꯣ ꯍꯥꯏꯕ ꯀꯥꯟꯁꯤꯗ ꯃꯥꯁꯦ ꯆꯠꯂꯝꯕꯅꯦ ꯆꯠꯂꯝꯕ ꯀꯥꯟꯁꯤꯗ ꯃꯥꯁꯦ ꯐꯣꯟ ꯍꯟꯖꯤꯟ ꯍꯟꯖꯤꯟ ꯇꯧꯕꯁꯤꯗ ꯃꯥꯁꯦ ꯐꯣꯟꯁꯦ ꯄꯥꯏꯈꯤꯗꯕꯅꯦ ꯑꯗꯩꯁꯤꯗ ꯄꯥꯏꯈꯤꯗꯕꯗꯨꯗꯩ ꯈꯔ ꯁꯥꯎꯅꯕ ꯅꯤꯡꯉꯥꯏ ꯁꯤꯡꯒꯥꯟꯅꯕ ꯂꯩ ꯃꯗꯨꯒꯤ ꯅꯨꯃꯤꯠꯇꯁꯨ ꯑꯩꯅꯁꯨ ꯁꯦꯡꯗꯣꯛꯆꯔꯤ ꯃꯗꯨꯒꯤ ꯅꯨꯃꯤꯠꯇꯁꯨ ꯃꯌꯥꯝꯅ ꯉꯥꯛꯄꯤꯌꯨ ꯋꯥꯔꯤ ꯋꯥꯇꯥ ꯁꯥꯎꯄꯤ ꯈꯣꯠꯄꯤ ꯇꯧꯕꯗꯣ ꯇꯁꯦꯡꯅ ꯍꯥꯏꯔꯗꯤ ꯃꯥꯅ ꯂꯩꯔꯝꯕ ꯀꯥꯗꯨꯗꯁꯨ ꯌꯨ ꯊꯛꯑꯒ ꯌꯨ ꯍꯩꯖꯤꯜꯂꯝꯃꯒ ꯃꯄꯥꯛꯇꯨꯗ ꯆꯠꯈꯤꯕꯅꯤ ꯑꯩꯒꯤꯁꯨ ꯌꯥꯝ ꯃꯥꯏ ꯈꯨꯅꯤꯡꯉꯥꯏ ꯑꯣꯏꯅꯤ ꯑꯩꯒꯤ ꯊ꯭ꯔꯨꯗ ꯆꯪꯉꯛꯑꯒ ꯃꯥꯅ ꯁꯨꯃꯥꯏꯅ ꯇꯧꯔꯝꯃꯦ ꯁꯥꯟꯅꯩ ꯌꯨꯅꯔꯝꯃꯦ ꯍꯥꯏꯕꯁꯦ ꯑꯩꯒꯤ ꯃꯥꯏ ꯊꯝꯐꯝ ꯂꯩꯈꯤꯗꯦ ꯃꯇꯝꯗꯨꯗꯁꯨ ꯃꯣꯏꯅ ꯇꯧꯔꯝꯃꯤꯕ ꯄꯣꯠ ꯑꯗꯣ ꯑꯗꯨꯒ ꯑꯃꯔꯣꯝꯗ ꯊꯕꯛ ꯑꯩꯈꯣꯏꯅ ꯇꯧꯔꯤꯕ ꯊꯕꯛ ꯑꯁꯤ ꯃꯌꯥꯝꯅꯁꯨ ꯊꯤꯗꯣꯛꯄꯤꯌꯨ ꯇꯁꯦꯡꯅ ꯀꯥꯏꯗ ꯀꯔꯤ ꯀꯃꯥꯏꯅ ꯇꯧꯕ ꯈꯣꯠꯄꯗ ꯃꯌꯥꯝ ꯊꯤꯃꯤꯟꯅꯁꯤ ꯀꯔꯝꯕꯅ ꯆꯨꯝꯕꯅꯣ ꯀꯔꯝꯕꯅ ꯑꯔꯥꯟꯕꯅꯣ ꯍꯥꯏꯕꯗꯣ ꯃꯌꯥꯝ ꯊꯤꯃꯤꯟꯅꯁꯤ ꯀꯥꯏꯗ ꯀꯔꯤ ꯍꯥꯏꯕꯗꯣ ꯑꯗꯨꯒ ꯑꯐꯕꯅꯦꯕꯨ ꯍꯥꯏꯔꯁꯨ ꯐꯠꯇꯅꯦꯕꯨ ꯍꯥꯏꯔꯕꯁꯨ ꯑꯆꯨꯝꯕ ꯑꯔꯥꯟꯕꯗꯣ ꯌꯧꯅ ꯈꯪꯃꯤꯟꯅꯔꯒ ꯄ꯭ꯔꯖꯥ ꯃꯌꯥꯝꯗꯁꯨ ꯈꯪꯃꯤꯟꯅꯁꯦ ꯑꯗꯨ ꯅꯆꯟ ꯑꯩꯅꯁꯨ ꯈꯪꯖꯍꯧꯒꯦ ꯁꯤ ꯍꯥꯏꯔꯤꯕ ꯃꯇꯥꯡ ꯑꯁꯤꯗ ꯅꯆꯟꯅ ꯂꯥꯟꯈꯤꯕ ꯋꯥꯍꯩ ꯋꯥꯇꯥ ꯐꯖꯗꯕ ꯃꯌꯥꯝ ꯑꯃ ꯌꯥꯎꯈꯤꯕ ꯇꯥꯔꯕꯁꯨ ꯑꯁꯣꯏꯕ ꯌꯥꯎꯈꯤꯕ ꯇꯥꯔꯕꯁꯨ ꯅꯆꯟꯕꯨ ꯉꯥꯛꯄꯤꯌꯨ ꯍꯥꯏꯅ ꯃꯇꯥꯡ ꯑꯁꯤ ꯂꯣꯏꯁꯤꯟꯖꯔꯒꯦ